ꯄꯕ꯭ꯂꯤꯛ ꯄ꯭ꯂꯦꯠꯐꯣꯝꯗ ꯋꯥ ꯉꯥꯡꯕꯗ ꯏꯪꯂꯤꯁꯀ ꯑꯃꯅꯤ ꯊꯦꯠꯂꯒꯗꯤ ꯈꯔ ꯂꯥꯏꯔꯤꯛ ꯍꯩꯕ ꯃꯥꯟꯗ꯭ꯔꯣ? ꯁꯤ ꯐꯦꯁꯟꯅꯦꯕ꯫ ꯁꯤ ꯐꯦꯁꯟꯅꯦ꯫ ꯑꯗꯨꯅ ꯑꯩꯈꯣꯏꯒꯤ ꯂꯣꯟ ꯆꯥꯎꯈꯠꯅꯕꯒꯤꯗꯃꯛꯇꯗꯤ ꯇꯦꯛꯁꯕꯨꯛ ꯏꯕ ꯃꯇꯝꯗ ꯀꯩꯅꯣ, ꯂꯣꯟ ꯗꯔꯀꯥꯔ ꯑꯣꯏꯗ꯭ꯔꯣ? ꯃꯌꯦꯛ ꯗꯔꯀꯥꯔ ꯑꯣꯏꯗ꯭ꯔꯣ? ꯋꯥꯔꯗ ꯗꯔꯀꯥꯔ, ꯋꯥꯍꯩ ꯗꯔꯀꯥꯔ ꯑꯣꯏꯗ꯭ꯔꯣ? ꯂꯩꯇꯕꯗꯨꯗꯤ ꯂꯧꯁꯤꯜꯂꯒ ꯏꯅꯥꯛ ꯈꯨꯜꯍꯜꯂꯣ꯫ ꯀꯔꯤꯝ ꯀꯥꯏꯗꯦ ꯈꯜꯂꯤ, ꯑꯩꯒꯤ ꯑꯣꯄꯤꯅꯤꯌꯟꯅꯤꯀꯣ꯫ ꯑꯩꯒꯤ ꯂꯣꯟꯗ ꯂꯩꯔꯝꯗꯕ ꯄꯣꯠꯇꯣ, ꯋꯥꯍꯩꯗꯣ ꯂꯧꯁꯤꯜꯂꯛꯑꯣ, ꯑꯩꯒꯤ ꯑꯣꯏꯅ ꯁꯤꯖꯤꯟꯅꯧꯑꯣ꯫ ꯉꯁꯤ ꯏꯪꯂꯤꯁꯇ ꯌꯥꯎꯔꯤꯕ ꯋꯥꯍꯩꯁꯤꯕꯨ ꯁꯪꯁꯀ꯭ꯔꯤꯠꯁꯨ ꯌꯥꯎꯔꯤ, ꯒ꯭ꯔꯤꯛꯁꯨ ꯌꯥꯎꯔꯤ, ꯑꯔꯥꯕꯤꯛꯁꯨ ꯌꯥꯎꯔꯤ, ꯐ꯭ꯔꯦꯟꯁꯁꯨ ꯌꯥꯎꯔꯤ, ꯃꯅꯤꯄꯨꯔꯤꯁꯨ ꯌꯥꯎꯔꯤ꯫ ꯁꯤꯒꯤ ꯋꯥꯍꯩ ꯃꯌꯥꯝꯁꯤ ꯄꯨꯁꯤꯜꯂ ꯏꯪꯂꯤꯁꯅ ꯑꯩꯈꯣꯏ ꯇꯝꯃꯤꯌꯦ꯫ ꯑꯩꯈꯣꯏꯅ ꯉꯁꯤ ꯁꯦꯠꯂꯤꯕ, ꯑꯩꯈꯣꯏꯒꯤ ꯅꯨꯄꯤꯁꯤꯡꯅ ꯂꯨꯍꯣꯡꯕꯗ ꯁꯦꯠꯂꯤꯕ ꯄꯣꯠꯂꯣꯏ, ꯌꯦꯠꯂꯤꯕ ꯀꯣꯌꯦꯠ, ꯐꯅꯦꯛ, ꯈꯨꯗꯩ, ꯁꯤ ꯏꯪꯂꯤꯁꯀꯤ ꯅꯠꯇꯤꯌꯦ, ꯑꯩꯈꯣꯏꯒꯤꯅꯦ꯫ ꯏꯪꯂꯤꯁꯇ ꯈꯨꯗꯩꯗꯤ ꯈꯨꯗꯩ ꯍꯥꯏꯌꯦ, ꯄꯣꯠꯂꯣꯏꯁꯨ ꯄꯣꯠꯂꯣꯏ ꯍꯥꯏꯌꯦ꯫ ꯅꯣꯏꯒꯤ loin cloth, head turban, head gearꯒꯗꯣ ꯁꯤꯖꯤꯟꯅꯕꯤꯔꯨꯅꯨꯀꯣ꯫ ꯏꯪꯂꯤꯁꯇꯅꯦ ꯄꯣꯠꯂꯣꯏꯁꯦ ꯄꯣꯠꯂꯣꯏ ꯍꯥꯏꯕꯅꯤ꯫ ꯑꯩꯅ ꯉꯁꯤ ꯊꯝꯖꯔꯝꯃꯤꯁꯦ ꯂꯥꯏꯚꯅꯤꯀꯣ꯫ ꯀꯣꯌꯦꯠꯁꯦ ꯀꯣꯌꯦꯠ ꯍꯥꯏꯕꯅꯤ, ꯈꯨꯗꯩꯗꯨ ꯈꯨꯗꯩ ꯍꯥꯏꯕꯅꯤꯀꯣ꯫ ꯑꯁꯣꯝꯗ ꯑꯗꯨ ꯈ꯭ꯋꯥꯡꯗ ꯌꯦꯠꯄ ꯐꯤ ꯀꯥꯏꯅ ꯍꯟꯕꯤꯔꯨꯅꯨ꯫ ꯐꯅꯦꯛꯇꯣ ꯔꯦꯄꯔ ꯀꯥꯏꯅ ꯍꯟꯕꯤꯔꯨꯅꯨꯀꯣ꯫ ꯐꯅꯦꯛꯇꯤ ꯐꯅꯦꯛ ꯑꯗꯨꯝ ꯍꯥꯏꯕꯤꯌꯨ꯫ ꯃꯁꯤ ꯑꯩꯈꯣꯏꯒꯤ ꯂꯣꯟꯅꯦ, ꯄ꯭ꯔꯤꯊꯤꯕꯤꯗ ꯂꯩꯕ ꯅꯠꯇꯦ, ꯑꯩꯈꯣꯏ ꯈꯛꯇ ꯂꯩꯕꯅꯦ꯫ ꯑꯩꯈꯣꯏꯗ ꯂꯩꯇꯕ ꯄꯣꯠꯇꯨ ꯇꯦꯂꯤꯚꯤꯖꯟ ꯇꯦꯂꯤꯚꯤꯖꯟ ꯍꯥꯏꯗ꯭ꯔꯣ? ꯔꯦꯗꯤꯑꯣꯗꯤ ꯔꯦꯗꯤꯑꯣ ꯍꯥꯏꯗ꯭ꯔꯣ? ꯂꯩꯇꯕꯗꯨ ꯂꯧꯁꯤꯜꯂ ꯁꯤꯖꯤꯟꯅꯧ꯫ ꯑꯔꯩꯕꯗꯨꯗꯤ ꯌꯣꯛꯈꯠꯁꯦ꯫ ꯑꯩꯈꯣꯏꯒꯤꯗꯨꯅ ꯍꯥꯠꯇꯣꯛꯑꯒ ꯃꯤꯗꯨꯅ ꯄꯨꯁꯟ ꯇꯥꯔꯗꯤ ꯂꯣꯟꯌꯥꯟ ꯆꯪꯉꯦ ꯍꯥꯏꯔꯛꯑꯣꯏꯗ꯭ꯔꯣ? ꯈꯨꯔꯥꯒꯁꯦ ꯑꯩꯈꯣꯏ ꯂꯣꯟ ꯃꯥꯟꯕ꯭ꯔꯣ? ꯃꯣꯔꯥꯒꯁꯦ, ꯈꯨꯔꯥꯁꯦ ꯑꯁꯥꯃꯤꯁꯅꯤ꯫ ꯃꯣꯔꯥꯒ ꯑꯩꯈꯣꯏ ꯐꯝꯅꯕ ꯃꯣꯔꯥꯒꯗꯣ꯫ ꯁꯤ ꯂꯣꯟ ꯆꯪꯁꯤꯟꯅꯔꯛꯄꯒꯤ ꯃꯔꯝ ꯃꯌꯥꯝ ꯑꯃ ꯂꯩꯈ꯭ꯔꯦꯀꯣ꯫ ꯁꯤ ꯏꯇꯤꯍꯥꯁ ꯃꯌꯥꯝ ꯑꯃ ꯂꯩꯌꯦꯕꯀꯣ꯫